ꯈꯖꯤꯛ ꯂꯩꯈꯃꯥꯏꯗꯣ ꯍꯥꯏꯗꯤ ꯁꯟꯗꯥ ꯇꯥꯔꯦꯅꯅꯦ ꯊꯥꯔꯤꯕꯅꯦ ꯀꯩꯀꯩꯅꯣ ꯍꯥꯞꯄꯤꯁꯦ ꯃꯥꯁꯤꯒ ꯀꯩꯀꯩ ꯄꯣꯠꯅꯣ ꯍꯥꯞꯄꯤꯁꯦ ꯈꯖꯤꯛ ꯂꯩꯈꯃꯥꯟ ꯊꯥꯏꯅꯒꯤ ꯏꯟ ꯑꯃꯟꯕ ꯂꯪꯒꯤ ꯐꯤ ꯑꯃꯨꯕ ꯍꯪꯒꯥꯝ ꯃꯔꯨ ꯑꯉꯧꯕ ꯙꯨꯞ ꯂꯁꯤꯡ ꯃꯔꯨ ꯍꯥꯞꯄꯒ ꯃꯤꯔꯣꯟꯕꯤ ꯃꯤꯗ ꯍꯥꯏꯗꯣꯛꯇꯣꯏꯕ ꯖꯍꯥ ꯀꯔꯤ ꯀꯔꯤ ꯃꯤꯠꯌꯦꯡ ꯂꯥꯏꯌꯦꯡ ꯊꯛꯀꯗꯕ ꯃꯤꯒꯤ ꯃꯤꯠꯌꯦꯡ ꯆꯪꯉꯝꯃꯁꯨ ꯀꯛꯈꯤꯅꯕ ꯂꯥꯏꯕꯛ ꯇꯤꯡꯉꯣꯛꯄ ꯂꯩꯔꯁꯨ ꯐꯩ ꯁꯤ ꯊꯥꯏꯅꯩ ꯑꯍꯟꯁꯤꯡꯅ ꯁꯤꯖꯤꯟꯅꯔꯝꯕ ꯄꯣꯠꯅꯤ ꯑꯩꯈꯣꯏꯒꯤ ꯏꯃꯨꯡꯁꯤꯗꯤ ꯃꯤꯔꯣꯟꯕꯤ ꯉꯥꯛꯇꯅꯤ ꯂꯩꯁꯦ ꯑꯃꯁꯨ ꯊꯥ 9 ꯁꯨꯔꯒ ꯂꯥꯛꯑꯦ ꯀꯦꯔꯂꯥꯗꯒꯤ ꯑꯁꯤꯁꯤ ꯑꯣꯛꯊꯣꯛꯄꯤꯒꯦ ꯍꯥꯏꯅ ꯑꯁꯤꯁꯦ ꯃꯩ ꯊꯥꯔꯤꯅꯤ ꯃꯩꯇꯥꯟ ꯇꯧꯔꯒ ꯃꯩ ꯊꯥꯔꯒ ꯍꯨ ꯍꯨꯟꯗꯣꯛꯄꯤꯗꯣꯏꯅꯤ ꯃꯁꯥ ꯃꯎꯗ ꯒ꯭ꯌꯥꯟ ꯇꯥꯖꯩ ꯃꯗꯨꯒꯤ ꯃꯧꯗꯣ ꯑꯇꯣꯝꯕꯤꯁꯤꯁꯨ ꯀꯩꯅꯣ ꯇꯧꯔꯦ ꯑꯩꯈꯣꯏ ꯍꯣꯁꯄꯤꯇꯥꯜꯗ ꯄꯨꯔꯝꯗꯥꯏꯗ ꯁꯨꯃꯥꯏꯅ ꯍꯦꯛ ꯃꯤꯇꯩ ꯃꯥꯏꯕꯤꯅꯕꯨ ꯄꯣꯛꯑꯣ ꯍꯥꯏ ꯍꯣꯁꯄꯤꯇꯥꯜꯗꯕꯨ ꯄꯨꯕ ꯍꯣꯏꯅ ꯍꯥꯏ ꯑꯗꯨꯁꯨ ꯑꯩꯈꯣꯏ ꯁꯨꯃꯥꯏꯅ ꯑꯣꯛꯊꯣꯛꯑꯒ ꯄꯨꯖꯝꯃꯤ ꯖꯍꯥ ꯃꯤꯅꯨ ꯂꯥꯏꯅꯨ ꯃꯤꯒꯤ ꯃꯤ ꯍꯥꯏꯁꯦ ꯃꯌꯥ 30 ꯄꯥꯟꯕ ꯃꯤꯗꯣ 38 ꯄꯥꯟꯕ ꯃꯤꯗꯣ ꯍꯤꯡꯆꯥꯕꯤꯅꯩ ꯑꯗꯨꯅ ꯏꯁꯥꯏꯗꯗꯤ ꯐꯠꯇꯦ ꯑꯗꯨꯒꯤꯗꯃꯛꯇꯅꯤ ꯑꯣꯛꯊꯣꯛꯏꯁꯦ ꯑꯩꯈꯣꯏꯒꯤ ꯑꯗꯨꯝ ꯏꯕꯨꯙꯧ ꯍꯣꯏ ꯑꯩꯈꯣꯏ ꯄꯣꯛꯄ ꯄꯥꯕ ꯍꯣꯏ ꯏꯃꯥ ꯍꯣꯏꯅ ꯇꯧꯔꯝꯃꯤ ꯑꯗꯨꯒ ꯑꯩꯈꯣꯏꯁꯨ ꯍꯧꯖꯤꯛ ꯑꯗꯨ ꯈꯪꯍꯧꯗꯅ ꯇꯧꯔꯤꯅꯤ ꯑꯗꯨꯝ ꯂꯩꯀꯥꯏꯒꯤ ꯏꯅꯦ ꯏꯟꯗꯣꯟꯁꯤꯡꯅꯁꯨ ꯑꯗꯨꯝ ꯍꯥꯏ ꯑꯣꯛꯊꯣꯛꯄꯤꯌꯣ ꯑꯩꯈꯣꯏꯁꯨ ꯃꯔꯨ ꯁꯃꯥꯏꯅ ꯑꯣꯛꯊꯣꯛꯎ ꯍꯪꯒꯥꯝ ꯃꯔꯨ ꯑꯉꯧꯕ ꯍꯥꯞꯆꯤꯜꯂꯨ ꯀꯔꯤ ꯀꯔꯤ ꯍꯥꯞꯆꯤꯟꯗꯅ ꯃꯁꯥꯗꯣ ꯑꯣꯛꯊꯣꯛꯄꯤꯌꯨ ꯍꯥꯏꯅ ꯍꯥꯏꯅꯩ ꯀꯩ ꯄꯣꯠꯅꯣ ꯑꯗꯨꯅ hanggang marunong mamuni. Pek-pek lang ini. Hai. Makanya na may tan na dra, dang na bay na. Tay ka di hap to ya. Kaya da pusan doon na si Buna siya. Miro hindi mo naka. Rumda. Kadang sadang manamahal naman doon. Thôi bà bung je so le ba cái ngầm tane do lighting cái gang sok to sanda gi hai dui ba mamang nupi jai ma gi room da pusan gare mamang nupi do ngasi lai Kerala dagi suti lai humai lai tro humai du no humani ba ba cái này đây humai thế cái này trong mình đi chú iron bi dani hum jali se iron bi ka dani nangi jaw de da khata ni lai tin na okto lu na phajana kan daw raga film do je ma ngasi kano dagi lai ma da Kerala dagi ne lai thungare do sawai sang de thani pan do kajula kaman de hangamaru inchegai ba dhup ne lasing kai gang hapaga lai tin na ma na okpangam na ba ne tawri mama na